ꯖꯦꯀꯣꯕ ꯍꯣꯏ ꯏꯃꯨꯡ ꯌꯥꯝꯅ ꯆꯥꯎꯏ꯫ ꯃꯄꯥꯒꯤ ꯃꯌꯥꯝꯕ, ꯃꯅꯥꯎꯅꯨꯄꯥ, ꯌꯨꯝ ꯂꯣꯏꯅ ꯊꯪꯅꯩ꯫ ꯁꯨꯃꯥꯡ ꯁꯥꯡꯅ ꯂꯩ꯫ ꯊꯥꯕꯜ ꯆꯣꯡꯕ ꯌꯥꯅꯤ꯫ ꯂꯩꯀꯥꯏꯗꯨꯗ ꯈ꯭ꯋꯥꯏꯗꯒꯤ ꯏꯅꯥꯛ ꯈꯨꯟꯕ, ꯌꯨꯝ ꯐꯖꯕ ꯍꯥꯏꯔꯕꯗꯤ ꯔꯥꯖꯦꯟ ꯍꯣꯏ ꯃꯆꯤꯟ ꯃꯅꯥꯎꯒꯤ ꯌꯨꯝꯗꯨꯅꯤ꯫ ꯅꯣꯡ ꯉꯥꯟꯕꯒ ꯏꯁꯩ ꯍꯧꯅ ꯊꯥꯕꯜ ꯂꯥꯡꯕ, ꯂꯥꯎꯅꯕ ꯃꯈꯣꯏꯒꯤ ꯍꯧꯅꯁꯥꯅꯤ꯫ ꯔꯥꯖꯦꯟꯒꯤ ꯃꯌꯥꯝꯕ ꯔꯇꯟ ꯍꯣꯏꯒꯤ ꯏꯃꯨꯡꯗ ꯃꯆꯥꯅꯨꯄꯥ ꯌꯥꯏꯃ ꯖꯣꯟ ꯅꯣꯡ ꯉꯥꯟꯕꯒ ꯔꯣꯛꯅ ꯌꯩꯀꯥꯏꯔꯣꯜ ꯄꯤꯔꯛꯏ꯫ ꯁꯣꯝꯗꯅ ꯅꯨꯄꯤ ꯉꯥꯛꯇ ꯄꯣꯛꯄ ꯔꯥꯖꯦꯟꯒꯤ ꯃꯅꯥꯎꯄꯥ ꯔꯥꯝ ꯃꯆꯥꯅꯨꯄꯤꯉꯩꯒꯤ ꯑꯣꯖꯥ ꯂꯥꯛꯇꯨꯅ ꯁꯨꯃꯥꯡꯗ ꯖꯒꯣꯏ ꯇꯝꯕ ꯍꯧꯈ꯭ꯔꯦ꯫ ꯔꯥꯖꯦꯟ ꯍꯣꯏ ꯏꯃꯨꯡꯗꯅ ꯃꯆꯥ ꯇꯔꯨꯛꯅꯤ, ꯅꯨꯄꯤ ꯑꯍꯨꯝ, ꯅꯨꯄꯥ ꯑꯍꯨꯝ꯫ ꯃꯆꯥꯅꯨꯄꯤ ꯕꯦꯝ ꯀꯤꯆꯟꯗ ꯆꯥꯅ ꯊꯛꯅꯕ ꯁꯦꯝ ꯁꯥꯔꯤ꯫ ꯃꯆꯥꯅꯨꯄꯥ ꯑꯍꯜ ꯂꯤ ꯁꯨꯃꯥꯡ ꯊꯦꯂꯣꯡ ꯁꯤꯠꯇꯣꯛ ꯁꯦꯡꯗꯣꯛꯂꯤ꯫ ꯃꯆꯥ ꯇ꯭ꯋꯤꯟꯁ ꯑꯅꯤ, ꯑꯦꯅꯤ ꯏꯔꯤꯛ, ꯀ꯭ꯂꯥꯁ 3 ꯈꯛ ꯀꯥꯗ ꯉꯥꯏꯔꯤ, ꯀꯣꯏꯆꯦꯟ ꯆꯦꯟꯗꯅ ꯏꯃꯨꯡꯗ ꯔꯥꯏꯝꯁ ꯏꯁꯩ ꯁꯛꯂꯤ꯫ ꯃꯆꯥ ꯌꯥꯏꯃ ꯑꯅꯤ, ꯀꯇꯟ ꯖꯥꯀꯣꯕꯇꯣꯟ, ꯀꯩꯝꯇ ꯇꯥꯗꯦ, ꯈꯣꯔꯣ ꯈꯣꯔꯣ ꯅꯥꯈꯣꯛꯈꯩ ꯇꯨꯝꯃꯤ꯫ ꯕꯦꯝꯅ, "ꯑꯦꯅꯦ꯫" ꯑꯦꯅꯤꯅ, "ꯆꯦꯆꯥ꯫" ꯕꯦꯝꯅ, "ꯆꯦꯇꯣꯟ ꯍꯧꯗꯣꯛꯂꯨꯔꯣ ꯆꯣ꯫" ꯑꯦꯅꯤꯅ, "ꯍꯣꯏ ꯆꯦꯆꯥ꯫" ꯕꯦꯝꯅ, "ꯏꯔꯤꯛ꯫" ꯏꯔꯤꯛꯅ, "ꯆꯦꯆꯥ꯫" ꯕꯦꯝꯅ, "ꯗꯥꯀꯣꯞꯇꯣ ꯍꯧꯗꯣꯛꯂꯨꯔꯣ ꯆꯣ꯫" ꯏꯔꯤꯛꯅ, "ꯍꯣꯏ ꯆꯦꯆꯥ꯫" ꯃꯆꯦ ꯕꯦꯝꯅ ꯆꯥꯅ ꯊꯛꯅꯕ ꯁꯦꯝ ꯁꯥꯕ ꯂꯣꯏꯔꯦ꯫ "ꯂꯤ꯫" ꯂꯤꯅ, "ꯆꯦ꯫" "ꯂꯣꯏꯗ꯭ꯔꯤꯕꯣ?" "ꯂꯣꯏꯗꯣꯔꯦ ꯆꯦ꯫" "ꯂꯣꯏꯁꯤꯜꯂꯣ, ꯂꯣꯏꯁꯤꯜꯂꯣ, ꯕ꯭ꯔꯦꯛꯐꯥꯁ ꯆꯥꯔꯁꯦ꯫" "ꯍꯣꯏ ꯆꯦ꯫" ꯑꯦꯅꯤ ꯃꯆꯦ ꯇꯣꯟꯒꯤ ꯃꯅꯥꯛꯇ ꯆꯪꯂꯛꯏ꯫ "ꯆꯦꯇꯣꯟ, ꯆꯦꯇꯣꯟ꯫" ꯑꯉꯥꯡꯒꯤ ꯍꯧꯅꯕꯤ ꯍꯦꯛꯇ ꯃꯊꯛꯇꯨꯗ ꯀꯥꯈꯠꯂꯒ ꯐꯟ ꯐꯟ ꯆꯣꯡꯏ, ꯐꯩꯖꯨꯞꯇꯨꯁꯨ ꯆꯤꯡꯊꯣꯛꯏ꯫ ꯇꯣꯟꯅ, "ꯑꯁ, ꯑꯦꯅꯤ, ꯑꯌꯣ, ꯑꯝꯇ ꯀꯨꯝꯃꯨꯃꯤ꯫" ꯑꯦꯅꯤꯅ, "ꯍꯧꯒꯠꯂꯣ, ꯍꯧꯒꯠꯂꯣ, ꯕ꯭ꯔꯦꯛꯐꯥꯁ ꯆꯥꯎꯔꯁꯦꯕ꯫" ꯇꯣꯟ ꯁꯨꯛꯇꯣꯛꯂꯒ, "ꯍꯣꯏꯕ, ꯆꯠꯂꯝꯃꯣ ꯆꯣ, ꯂꯥꯛꯑꯒꯦ ꯆꯣ꯫" ꯑꯦꯅꯤꯅ, "ꯍꯣꯏ꯫" ꯑꯦꯅꯤ ꯐꯃꯨꯡꯗꯒꯤ ꯐꯟ ꯆꯣꯡꯊꯔꯒ ꯆꯦꯟꯈ꯭ꯔꯦ꯫ ꯏꯔꯤꯛꯅ, "ꯗꯥꯀꯣꯞ, ꯗꯥꯀꯣꯞ!" ꯐꯩꯖꯨꯞꯇꯨ ꯆꯤꯡꯊꯣꯛꯂꯒ ꯎꯞꯁꯤꯜꯂꯒ ꯇꯨꯝꯃꯤꯕ ꯃꯌꯥꯝꯕ ꯌꯥꯏꯃꯗꯨꯏ ꯃꯊꯛꯇ ꯇꯣꯡꯈꯠꯂꯤ꯫ ꯖꯦꯀꯣꯕ ꯎꯏꯔꯨꯝ ꯎꯏꯔꯨꯝ, "ꯑꯁ! ꯑꯁ!" ꯏꯔꯤꯛꯅ, "ꯍꯧꯒꯠꯂꯣ!" ꯖꯦꯀꯣꯕꯅ, "ꯑꯦ?" ꯏꯔꯤꯛꯅ, "ꯍꯥꯎ!" ꯖꯦꯀꯣꯕꯅ, "ꯅꯣꯡꯉꯥꯜꯂꯕꯣ?" "ꯉꯁꯥꯏꯅ ꯅꯣꯡꯉꯥꯜꯂꯦ꯫" "ꯑꯁ! ꯉꯥꯏꯍꯥꯛꯇ ꯇꯨꯝꯈꯤꯒꯦ ꯆꯣ꯫" ꯏꯔꯤꯛꯅ ꯃꯌꯥꯝꯕꯒꯤ ꯃꯁꯝꯗꯨ ꯐꯣꯏꯗꯠꯂꯤ꯫ "ꯍꯧꯒꯠꯂꯣ, ꯍꯧꯒꯠꯂꯣ, ꯕ꯭ꯔꯦꯛꯐꯥꯁ ꯆꯥꯎꯔꯁꯦ ꯍꯥꯏꯕ꯫" ꯖꯦꯀꯣꯕꯅ, "ꯑꯌꯣ, ꯅꯪ ꯆꯩ ꯆꯥꯒꯦꯔꯥ? ꯑꯝꯇ ꯀꯨꯝꯃꯣ, ꯍꯧꯒꯠꯂꯒꯦ꯫" ꯀꯅꯥꯝꯇꯅ ꯌꯥꯏꯃ ꯑꯅꯤ ꯍꯧꯗꯣꯛꯄ ꯉꯝꯗꯦ꯫ ꯁꯨꯞꯅꯒꯤ ꯇ꯭ꯋꯤꯟꯁ ꯃꯆꯤꯟ ꯃꯧꯄ꯭ꯋꯥ ꯈꯛꯇꯅ ꯍꯧꯗꯣꯛꯏ꯫ ꯑꯗꯨꯃꯛꯅ ꯃꯄꯥ ꯃꯃꯥ ꯑꯣꯏꯔꯣ, ꯃꯆꯦ ꯃꯌꯥꯝꯕꯅ ꯑꯣꯏꯔꯣ, ꯑꯦꯅꯤꯒ ꯏꯔꯤꯛꯀ ꯊꯥꯖꯤꯜꯂꯒ ꯍꯧꯗꯣꯛꯍꯜꯂꯤ꯫ ꯇꯟꯗꯦ ꯃꯥꯟꯗꯦ ꯍꯧꯒꯠꯂꯒ ꯕꯥꯠꯔꯨꯝ ꯆꯪꯈ꯭ꯔꯦ꯫ ꯃꯄꯥ ꯔꯥꯖꯦꯟ ꯋꯥꯀꯤꯡ ꯆꯠꯂꯨ ꯍꯜꯂꯛꯏ꯫ ꯚꯤꯝꯅ, "ꯄꯥ, ꯖꯨꯏꯁ ꯁꯦꯝꯕ ꯂꯣꯏꯔꯦ꯫" ꯔꯥꯖꯦꯟꯅ, "ꯊꯛꯂꯒꯦ, ꯊꯛꯂꯒꯦ꯫ ꯆꯨꯍꯤꯡ ꯒ꯭ꯂꯥꯁ ꯑꯃꯗꯤ ꯅꯣꯏ ꯀꯀꯥꯒ ꯊꯛꯂꯦ꯫ ꯑꯗꯨꯏꯁꯨ ꯏꯆꯥꯅ ꯁꯦꯝꯕ ꯑꯦꯄꯜꯒꯤ ꯖꯨꯏꯁꯇꯨꯁꯨ ꯊꯛꯇꯣꯛꯀꯦꯍꯦ꯫" ꯖꯨꯏꯁꯇꯨ ꯊꯛꯅ ꯊꯛꯅ, "ꯌꯥꯏꯃ ꯑꯅꯤꯗꯤ ꯍꯧꯒꯠꯈ꯭ꯔꯕ꯭ꯔꯥ?" ꯚꯤꯝꯅ, "ꯍꯧꯗꯣꯛꯄ ꯊꯥꯈꯤꯕꯅꯦ꯫" ꯔꯥꯖꯦꯟꯅ, "ꯃꯁꯥꯅ ꯈꯪꯅ ꯅꯣꯡꯇ ꯍꯧꯒꯠꯅꯤ ꯈꯪꯗꯦ꯫ ꯀꯔꯤ ꯑꯉꯥꯡꯅꯣ ꯑꯅꯤꯁꯤꯕꯣ? ꯑꯣꯟꯊꯣꯛꯅ ꯉꯥꯡꯅꯕ ꯋꯥꯗꯧꯔꯤꯗ꯫" "ꯅꯃꯥꯁꯨ ꯅꯥꯏꯠ ꯗ꯭ꯌꯨꯇꯤ ꯇꯥꯔꯨꯕꯒꯤ ꯋꯥꯅ ꯍꯜꯂꯛꯂꯅꯤ꯫ ꯆꯥꯛꯇꯨ ꯊꯣꯡꯗꯣꯛꯑꯣ꯫" ꯚꯤꯝꯅ, "ꯍꯣꯏ ꯄꯄꯥ, ꯊꯣꯡꯂꯒꯦ꯫ ꯑꯉꯥꯡꯈꯩ ꯕ꯭ꯔꯦꯛꯐꯥꯁ ꯄꯤꯖꯈꯤꯒꯦ꯫" ꯔꯥꯖꯦꯟꯅ, "ꯍꯣꯏ, ꯍꯣꯏ, ꯍꯣꯏ, ꯍꯣꯏ꯫" "ꯄꯄꯥꯒꯤ ꯑꯦꯅꯤ, ꯏꯔꯤꯛ, ꯅ꯭ꯌꯨꯁꯄꯦꯄꯔ ꯄꯨꯔꯛꯎ꯫" ꯏꯔꯤꯛ ꯑꯦꯅꯤꯅ, "ꯌꯦꯁ ꯄꯄꯥ꯫" ꯏꯔꯤꯛꯅ, "ꯑꯩ ꯄꯤꯅꯤ, ꯉꯔꯥꯡꯁꯨ ꯅꯪꯅ ꯄꯤ, ꯉꯁꯤꯗꯤ ꯑꯩ ꯄꯤꯒꯦ꯫" ꯑꯦꯅꯤꯅ, "ꯍꯣꯏ, ꯄꯤꯌꯣ꯫" ꯁꯣꯝꯗꯅ ꯕꯥꯠꯔꯨꯝꯗ ꯎꯏꯔꯒ ꯂꯩꯈꯤꯕꯗꯒꯤ ꯁꯨꯡꯊꯣꯛ ꯊꯣꯛꯂꯛꯇ꯭ꯔꯤ꯫ ꯈꯔ ꯍꯦꯟꯅ ꯇꯟꯕꯁꯤ ꯖꯦꯀꯣꯕꯅꯤ꯫ ꯇꯣꯟꯗꯤ ꯍꯥꯏꯅ ꯍꯥꯏꯅ ꯇꯟꯖꯔꯁꯨ ꯃꯃꯥ ꯃꯄꯥꯗꯤ ꯌꯥꯝꯅ ꯀꯤꯅ ꯆꯠꯆꯩ꯫ ꯖꯦꯀꯣꯕꯇꯤ ꯀꯅꯥꯝ ꯀꯤꯕꯤꯗꯦ, ꯑꯅꯝꯁꯨ ꯌꯥꯝ ꯀꯟꯕ ꯅꯨꯄꯥꯅꯤ꯫ ꯇꯣꯟꯅ, "ꯑꯦꯅꯤ, ꯏꯔꯤꯛ, ꯂꯤ, ꯂꯥꯛꯑꯣ꯫" ꯚꯤꯝꯅ, "ꯖꯦꯀꯣꯕꯇꯤ?" ꯇꯣꯟꯅ, "ꯑꯩꯅ ꯈꯪꯕ꯭ꯔꯣ? ꯃꯥꯏ ꯈꯥꯛꯑꯝꯃꯣ, ꯑꯩꯈꯣꯏ ꯆꯥꯔꯁꯦ꯫" ꯚꯤꯝꯅ, "ꯀꯩꯗꯧꯕꯩ ꯈꯥꯛꯇꯣꯏꯅꯣ? ꯑꯃꯨꯛ ꯈꯠꯅꯔꯛꯀꯦꯔꯣ? ꯃꯇꯣꯝꯇꯩ ꯈꯥꯛꯑꯝꯃꯦꯅ ꯁꯥꯎꯔꯛꯀꯅꯤ, ꯀꯧꯔꯨꯆꯣ꯫" ꯇꯣꯟ ꯁꯨꯛꯇꯣꯛꯂꯒ, "ꯑꯁ, ꯇꯟꯖꯈ꯭ꯔꯦ꯫" ꯆꯠꯄ ꯇꯟꯗꯅ ꯏꯃꯨꯡ ꯃꯌꯥꯏꯗꯒꯤ ꯖꯦꯀꯣꯕꯀꯤ ꯀꯥꯗ ꯀꯟꯅ, "ꯖꯦꯀꯣꯕ!" ꯏꯃꯨꯡꯒ ꯍꯦꯛꯇ ꯅꯤꯟꯕ ꯖꯥꯠꯅꯤ꯫ ꯎꯏꯔꯝꯕ ꯑꯃꯗꯨ ꯃꯃꯤꯠ ꯈꯪꯁꯤꯡ ꯁꯤꯡꯏ꯫ ꯑꯃꯗꯨꯁꯨ ꯍꯧꯅ, "ꯅꯣꯏ ꯅꯄꯥꯔꯣ?" ꯔꯥꯖꯦꯟꯅ, "ꯑꯣꯟꯊꯣꯛꯄꯅꯤꯗꯀꯣ!" ꯇꯣꯟꯅ, "ꯊꯤ ꯁꯪꯉꯝꯗ꯭ꯔꯕꯣ? ꯅꯊꯤꯕꯣꯡꯁꯦ ꯈꯔ ꯊꯛꯆꯤꯟ ꯆꯥꯁꯤꯜꯂꯨ ꯂꯥꯛꯑꯣ꯫ ꯑꯗꯨꯒꯅꯦ ꯅꯇꯥꯅꯅꯦ ꯐꯥꯏꯔꯣ꯫" ꯖꯦꯀꯣꯕ ꯃꯨꯔꯨꯝ ꯃꯨꯔꯨꯝ ꯁꯣꯜꯂꯤ꯫ "ꯊꯤ ꯐꯥꯏꯕꯐꯥꯎ ꯍꯦꯛ ꯄꯟꯅꯦ꯫ ꯃꯤꯅꯥꯏꯁꯤꯡꯁꯤꯗꯤ ꯀꯔꯤꯅꯣ ꯈꯪꯗꯦ꯫" ꯑꯗꯨ ꯍꯥꯏꯔꯒ ꯕꯥꯠꯔꯨꯝꯗꯒꯤ ꯁꯠ ꯊꯣꯔꯛꯏ꯫ ꯂꯤꯁꯨ ꯃꯈꯨꯠ ꯃꯁꯥ ꯁꯦꯡꯅ ꯍꯥꯝꯗꯣꯛꯂꯒ ꯏꯃꯨꯡ ꯆꯪꯂꯛꯏ꯫ ꯗꯥꯏꯅꯤꯡ ꯇꯦꯕꯜ ꯑꯗꯨꯗ ꯃꯆꯤꯟ ꯃꯅꯥꯎ ꯄꯨꯟꯅ ꯔꯥꯎꯟ ꯀꯣꯏꯁꯤꯜꯂꯒ ꯇꯟ ꯆꯥꯃꯤꯟꯅꯩ꯫ ꯍꯣꯇꯦꯜꯒꯤ ꯄꯣꯠꯆꯩ ꯀꯌꯥ ꯆꯥꯗꯦ, ꯏꯃꯨꯡꯗ ꯊꯣꯡ ꯊꯥꯛꯇꯨꯅ ꯆꯥꯕ ꯉꯥꯛꯇꯅꯤ꯫ ꯔꯣꯀꯤ ꯏꯁꯩ ꯉꯪꯂꯒ ꯂꯥꯛꯏ꯫ "ꯆꯦ, ꯇꯟ ꯂꯩꯇ꯭ꯔꯕꯣ?" ꯕꯦꯝꯅ, "ꯂꯥꯛꯑꯣ, ꯂꯩꯔꯤꯌꯦ꯫" ꯔꯣꯀꯤꯁꯨ ꯑꯅꯝꯕ ꯃꯇꯝꯗ ꯃꯈꯣꯏꯗ ꯆꯥꯕ ꯊꯛꯄ ꯌꯥꯎꯏ꯫ ꯆꯥꯛꯈꯨꯝ ꯄꯨꯟꯗ꯭ꯔꯁꯨ ꯔꯥꯖꯦꯟ ꯍꯣꯏ ꯃꯆꯤꯟ ꯃꯅꯥꯎ ꯌꯦꯟꯖꯥꯡ ꯂꯥꯟꯅꯩ꯫ ꯃꯔꯨꯞ ꯑꯃꯒꯨꯝ ꯅꯨꯡꯁꯤꯅ ꯂꯣꯏꯅꯩ꯫ ꯅꯣꯡꯇ ꯈꯠꯅꯗꯦ꯫ ꯔꯣꯀꯤꯒꯤ ꯃꯄꯥ ꯔꯇꯟꯅ ꯑꯃꯨꯛ ꯍꯥꯏꯈꯤꯕ ꯋꯥ ꯃꯌꯥꯝ ꯂꯣꯏꯅ ꯉꯥꯛꯅ ꯆꯠꯂꯤ꯫ ꯑꯗꯨꯕꯨ ꯅꯨꯄꯤꯗꯤ ꯔꯥꯖꯦꯟꯅ ꯍꯥꯟꯅ ꯊꯤꯕꯅꯤꯅ ꯕꯦꯝ ꯇꯣꯟꯅ ꯔꯣꯀꯤꯗꯒꯤ ꯍꯥꯜꯂꯤ꯫ ꯂꯤꯒ ꯔꯣꯀꯤꯒ ꯊꯥ ꯑꯃꯗ ꯄꯣꯛꯃꯤꯟꯅꯩ꯫ ꯔꯣꯀꯤꯅ, "ꯕꯣꯠ ꯀꯨꯏꯗ꯭ꯔꯦ, ꯈꯔ ꯉꯟꯅ ꯆꯠꯁꯦ꯫" ꯂꯤꯅ, "ꯍꯣꯏ꯫" ꯖꯦꯀꯣꯕꯅ, "ꯑꯩꯗꯤ ꯀꯅꯥꯝ ꯊꯥꯗꯔꯣꯏ, ꯇꯨꯝ ꯂꯩꯊꯣꯛꯀꯦ꯫" ꯔꯣꯀꯤꯅ, "ꯋꯥꯊꯤ ꯇꯧꯅꯨꯀꯣ, ꯒꯦꯝ ꯑꯦꯟ ꯁ꯭ꯄꯣꯔꯠꯀꯤꯗꯤ ꯄ꯭ꯔꯦꯝꯗ ꯄꯤꯌꯨ꯫" ꯖꯦꯀꯣꯕꯅ, "ꯅꯋꯥ ꯑꯝꯇ ꯂꯧꯗꯦ꯫" ꯇꯣꯟꯅ, "ꯇꯟꯗ꯭ꯔꯣ ꯑꯁꯤꯒ ꯉꯥꯡꯅꯩꯁꯦ?" ꯖꯦꯀꯣꯕꯅ, "ꯌꯥꯎꯔꯛꯀꯅꯣ ꯅꯪ꯫" ꯇꯣꯟꯅ, "ꯅꯊꯧꯔꯣ?" ꯕꯦꯝꯅ, "ꯑꯃꯨꯛ ꯍꯧꯔꯛꯑꯦ꯫ ꯅꯣꯡꯃꯒꯤ ꯈꯠꯅꯍꯧꯗ꯭ꯔꯗꯤ ꯂꯩꯕ ꯉꯝꯗ꯭ꯔꯣ? ꯍꯨꯏꯒ ꯍꯧꯗꯣꯡꯒ ꯐꯥꯎ ꯈꯠꯅꯗ꯭ꯔꯤ꯫" ꯂꯤꯅ, "ꯆꯦ, ꯆꯥꯛꯇꯨ ꯀꯣꯟꯅ ꯆꯥꯔꯒꯦ, ꯈꯔ ꯉꯟꯅ ꯆꯠꯈ꯭ꯔꯒꯦ꯫" ꯕꯦꯝꯅ, "ꯁꯠ ꯁꯠ ꯊꯣꯡꯂꯒꯦ, ꯈꯔ ꯆꯥꯔꯒ ꯆꯠꯂꯣ꯫ ꯑꯦꯅꯤ ꯏꯔꯤꯛ ꯁꯨꯇꯤ ꯑꯣꯏꯕꯩ ꯉꯟꯅ ꯊꯣꯡꯗꯕꯅꯦ꯫ ꯃꯃꯥꯁꯨ ꯍꯜꯂꯛꯂꯅꯤ, ꯁꯠ ꯁꯠ ꯊꯣꯡꯂꯒꯦ꯫" ꯔꯣꯀꯤꯅ, "ꯌꯥꯔꯦ, ꯑꯩꯈꯣꯏꯗ ꯆꯥꯎꯔꯁꯦ꯫" ꯊꯤꯕꯣꯡ ꯂꯥꯎꯕꯁꯨ ꯖꯦꯀꯣꯕꯅꯤ꯫ "ꯇꯥꯃꯣ, ꯀꯩ ꯏꯟꯖꯥꯡ ꯊꯣꯡꯍꯧꯒꯦ?" ꯔꯣꯀꯤꯅ, "ꯄꯣꯔꯣꯝ ꯊꯣꯡꯍꯧꯋꯦ꯫" ꯖꯦꯀꯣꯕꯅ, "ꯑꯣꯏ ꯕꯥ, ꯑꯩꯁꯨ ꯆꯥꯎꯈꯤꯒꯦ꯫" ꯔꯣꯀꯤꯅ, "ꯌꯥꯔꯣꯏ, ꯀꯩꯗꯧꯕꯩ ꯆꯥꯗꯣꯏꯅꯣ? ꯕꯣꯠꯇꯤ ꯊꯥꯗꯅꯤꯡꯗ꯭ꯔꯒ꯫" ꯃꯌꯥꯝꯗꯣ ꯍꯧꯅ ꯖꯦꯀꯣꯕꯇ ꯌꯦꯡꯂꯒ ꯅꯣꯛꯁꯤꯜꯂꯤ꯫ ꯏꯀꯥꯏꯕꯤꯕꯒ ꯅꯠꯇꯦ, ꯍꯣꯠꯇꯅ ꯆꯥꯕ ꯆꯦꯟꯈ꯭ꯔꯦ꯫ ꯌꯨꯝ ꯑꯍꯨꯝꯗꯨꯒꯤ ꯁꯨꯅꯕ ꯆꯥꯛ ꯆꯥꯕ ꯉꯝꯃꯤ꯫ ꯑꯔꯣꯏꯕ ꯑꯃ ꯍꯦꯛꯇꯗꯩ ꯍꯥꯟꯅ ꯍꯦꯛꯇ ꯆꯥꯔꯨꯏ꯫ ꯃꯗꯨ ꯃꯥꯒꯤ ꯍꯩꯅꯕꯤꯅꯤ꯫ ꯑꯗꯨꯅ ꯖꯦꯀꯣꯕꯀꯤ ꯁꯔꯨꯛ ꯈꯔꯗ ꯑꯣꯏꯔꯁꯨ ꯌꯨꯝ ꯑꯍꯨꯝꯃꯛꯇ ꯆꯥꯛ ꯍꯥꯞꯄꯤ꯫ ꯁꯣꯝꯗꯅ ꯌꯥꯝꯅ ꯏꯪꯅ ꯇꯞꯅ ꯔꯣꯖꯔ ꯍꯧꯒꯠꯂꯛꯏ꯫ ꯃꯆꯥꯅ ꯇꯨꯝꯕꯗ ꯃꯃꯥ ꯃꯄꯥꯅ ꯑꯀꯥꯏꯕ ꯑꯌꯦꯠꯄ ꯄꯤꯔꯝꯗꯦ꯫ ꯃꯆꯥꯁꯨ ꯑꯗꯨꯛꯀꯤ ꯃꯇꯤꯛ ꯒ꯭ꯌꯥꯟ ꯇꯥꯖꯩ꯫ ꯃꯄꯥ ꯃꯃꯥꯅ ꯌꯥꯗꯕ, ꯆꯩꯒꯗꯕ ꯑꯃꯠꯇ ꯇꯧꯗꯦ꯫ ꯕ꯭ꯔꯁ ꯈꯛꯇ ꯅꯠꯇꯦ, ꯃꯁꯥꯗꯨ ꯁꯦꯡꯅ ꯏꯔꯨꯖꯔꯒ ꯊꯣꯔꯛꯏ꯫ ꯆꯥꯅ ꯊꯛꯅꯕ ꯄꯩꯗꯨꯅ ꯃꯈꯜ ꯃꯈꯜ ꯊꯅꯝꯃꯤ꯫ ꯃꯍꯥꯛꯅ ꯆꯥꯅꯤꯡꯕ ꯈꯤꯇꯪ ꯈꯤꯇꯪ ꯈꯜꯂꯒ ꯆꯥꯔꯝꯃꯤ꯫ ꯃꯦꯔꯤꯅ, "ꯒꯨꯗ ꯃꯣꯔꯅꯤꯡ, ꯍꯅꯤ꯫" ꯔꯣꯖꯔꯅ, "ꯒꯨꯗ ꯃꯣꯔꯅꯤꯡ, ꯃꯣꯝ꯫" ꯃꯦꯔꯤꯅ, "ꯌꯥꯔꯗ꯭ꯔꯥ? ꯀꯩꯀꯩ ꯍꯥꯄꯛꯈꯣꯒꯦ?" ꯔꯣꯖꯔꯅ, "ꯌꯥꯔꯅꯤꯌꯦ, ꯃꯣꯝ꯫" ꯃꯦꯔꯤꯅ, "ꯑꯣꯀꯦ, ꯑꯇꯩ ꯗꯔꯀꯥꯔ ꯂꯩꯔꯁꯨ ꯅꯦꯅꯦ ꯍꯣꯏꯗ ꯍꯥꯏꯔꯛꯑꯣ꯫ ꯃꯣꯝ ꯊꯦꯡꯉꯤ, ꯑꯣꯄꯔꯦꯁꯟ ꯇꯧꯗꯧꯕ ꯈꯔ ꯌꯥꯝꯃꯤ, ꯆꯠꯂꯨꯈꯤꯒꯦꯀꯣ꯫" ꯔꯣꯖꯔꯅ, "ꯍꯣꯏ, ꯃꯣꯝ꯫" ꯃꯦꯔꯤ ꯆꯠꯈ꯭ꯔꯦ꯫ ꯏꯃꯨꯡꯗꯨ ꯌꯥꯝꯅ ꯆꯤꯛꯏ꯫ ꯊꯕꯛ ꯁꯨꯕꯤ ꯁꯦꯀ꯭ꯌꯨꯔꯤꯇꯤ ꯀꯩꯀꯥ ꯂꯩꯔꯁꯨ ꯌꯥꯝꯅ ꯏꯪꯅ ꯆꯤꯛꯅ ꯂꯩꯕꯅꯤꯅ ꯀꯅꯥꯝꯇ ꯋꯥ ꯀꯟꯅ ꯉꯥꯡꯅꯗꯦ꯫ ꯔꯣꯖꯔ ꯕ꯭ꯔꯦꯛꯐꯥꯁ ꯆꯥꯕ ꯂꯣꯏꯔꯒ ꯃꯥꯒꯤ ꯀꯥꯗ ꯆꯪꯈ꯭ꯔꯦ꯫ ꯂꯥꯏꯔꯤꯛ ꯑꯃꯨꯛ ꯉꯥꯏꯍꯥꯛ ꯌꯦꯡꯂꯝꯃꯤ꯫ ꯐꯣꯟꯗꯨ ꯂꯧꯊꯣꯛꯂꯒ ꯚꯤꯗꯤꯑꯣ ꯀꯣꯂꯤꯡ ꯇꯧꯏ꯫ ꯊꯤꯕꯣꯡ ꯑꯔꯩꯈꯩ ꯅꯝꯁꯤꯜꯂꯒ ꯆꯥꯛꯇꯨ ꯁꯥꯏꯅ ꯁꯥꯏꯅ, "ꯍꯥꯏ꯫" ꯔꯣꯖꯔꯅ, "ꯑꯁ, ꯗꯥꯎꯒ ꯌꯥꯔꯣꯏꯍꯦ, ꯌꯥꯝ ꯍꯩꯅꯗꯦ ꯚꯥꯏ, ꯆꯥꯛꯇꯨꯗ ꯆꯥꯕ ꯂꯣꯏꯈꯣ꯫" ꯖꯦꯀꯣꯕꯅ, "ꯃꯤꯅ ꯊꯤꯕꯣꯡ ꯅꯝꯃꯤꯉꯩꯗ ꯇꯧꯔꯛꯂꯗꯤ ꯎꯖ ꯇꯥꯕꯅꯦ꯫" ꯔꯣꯖꯔꯅ, "ꯌꯥꯝ ꯍꯥꯎꯅ ꯆꯥꯏꯗ, ꯀꯩ ꯃꯊꯦꯜꯅꯣ?" ꯖꯦꯀꯣꯕꯅ, "ꯄꯣꯔꯣꯝ ꯊꯣꯡꯕ꯫" ꯔꯣꯖꯔꯅ, "ꯑꯦꯛꯁꯀ꯭ꯌꯨꯁ ꯃꯤ꯫" ꯖꯦꯀꯣꯕꯅ, "ꯁꯛ! ꯅꯪ ꯅꯦꯆꯦꯅꯤ ꯌꯥꯝ ꯍꯧꯈ꯭ꯔꯖꯥꯠꯅꯤꯀꯣ꯫" ꯔꯣꯖꯔꯅ, "ꯑꯁ, ꯆꯥ ꯂꯣꯏꯔꯒ ꯍꯥꯏꯔꯛꯑꯣ, ꯊꯝꯃꯒꯦ꯫" ꯖꯦꯀꯣꯕꯅ, "ꯅꯪꯗꯤ ꯆꯥꯗ꯭ꯔꯤꯕꯣ?" ꯔꯣꯖꯔꯅ, "ꯕ꯭ꯔꯦꯛꯐꯥꯁ ꯆꯥꯔꯨꯕ ꯀꯨꯏꯗ꯭ꯔꯤ, ꯆꯥꯛꯀ ꯆꯥꯅꯤꯡꯗ꯭ꯔꯦ, ꯈꯔ ꯉꯟꯅ ꯆꯠꯁꯤꯔꯣ?" ꯖꯦꯀꯣꯕꯅ, "ꯉꯟꯅ ꯆꯠꯂꯒ ꯀꯅꯥ ꯂꯨꯝꯃꯨꯒꯦ ꯍꯥꯏꯅꯣ?" ꯔꯤꯇꯥꯅ, "ꯀꯣꯕ, ꯆꯥꯛ ꯌꯥꯔꯗ꯭ꯔꯣ ꯅꯪꯕꯣ?" ꯖꯦꯀꯣꯕꯅ, "ꯃꯥꯆꯧ, ꯌꯥꯔꯅꯤ꯫" ꯔꯣꯖꯔꯅ, "ꯁꯨꯝ ꯕꯣꯠ ꯃꯌꯥꯅꯤꯅ ꯈꯔ ꯉꯟꯅ ꯆꯠꯁꯦ ꯍꯥꯏꯕꯅꯤꯗ꯫" ꯖꯦꯀꯣꯕꯅ, "ꯑꯩꯗꯤ ꯚꯣꯠꯀ ꯑꯝ ꯊꯥꯗꯔꯣꯏꯀꯣ꯫" ꯔꯣꯖꯔꯅ, "ꯑꯁ, ꯅꯪ ꯁꯤꯗꯤ ꯅꯣꯏ ꯇꯥꯃꯣ ꯍꯣꯏꯒꯤ ꯐ꯭ꯔꯦꯟ ꯗꯥ ꯄ꯭ꯔꯦꯝꯗꯪ ꯑꯣꯏꯔꯁꯨ ꯄꯤꯌꯨꯗꯅ꯫" ꯖꯦꯀꯣꯕꯅ, "ꯃꯋꯥ ꯑꯝꯇ ꯂꯧꯗꯦꯗ, ꯑꯝ ꯊꯥꯗꯔꯣꯏ, ꯋꯥꯊꯤ ꯋꯥꯔꯦꯝ꯫" ꯔꯣꯖꯔꯅ, ꯌꯥꯔꯦ, ꯊꯝꯃꯒꯦ꯫" ꯖꯦꯀꯣꯕꯅ, "ꯎꯝ꯫" ꯐꯣꯟ ꯊꯝꯅꯈ꯭ꯔꯦ꯫ ꯖꯦꯀꯣꯕꯁꯨ ꯆꯥꯛ ꯆꯥꯕ ꯂꯣꯏꯔꯒ ꯃꯌꯨꯝꯗ ꯂꯥꯛꯏ꯫ ꯁꯨꯅꯤꯇꯥꯅ, "ꯀꯣꯂꯦꯖ ꯆꯠꯂꯣꯏꯗ꯭ꯔꯣ?" ꯖꯦꯀꯣꯕꯅ, "ꯆꯠꯅꯤ꯫" ꯁꯨꯅꯤꯇꯥꯅ, "ꯄꯨꯡꯁꯦ 9:30 ꯍꯦꯜꯂꯦ꯫ ꯀꯔꯝ ꯀꯥꯟꯗ ꯆꯠꯇꯣꯏꯅꯣ? ꯅꯌꯥꯝꯕ ꯍꯣꯏ ꯂꯣꯏꯁꯤꯟꯅꯈ꯭ꯔꯦ꯫" ꯖꯦꯀꯣꯕꯅ, "ꯂꯣꯏꯒꯦ ꯂꯣꯏꯁꯤꯟꯁꯅꯨ, ꯗꯃꯥ ꯉꯜꯂꯤ ꯀꯩꯅꯣ꯫" ꯁꯨꯅꯤꯇꯥꯅ, "ꯏꯔꯨꯖꯔꯕꯣ?" ꯖꯦꯀꯣꯕꯅ, "ꯄꯥꯈꯪꯅꯕꯨ ꯃꯌꯦꯛ ꯃꯪꯕ꯭ꯔꯣ? ꯀꯩꯒꯤ ꯏꯔꯨꯅꯣ? ꯉꯍꯥꯟꯗ ꯂꯨꯖꯗ ꯉꯥꯏꯔꯤ꯫" ꯁꯨꯅꯤꯇꯥꯅ, "ꯗ꯭ꯔꯦꯁꯅ ꯑꯇꯥꯡꯕ ꯐꯖꯕ ꯃꯑꯣꯡ ꯇꯥꯕꯅ ꯁꯦꯠꯅꯤꯡꯉꯤꯕ, ꯃꯀꯦ ꯁꯦꯝꯕꯅ ꯀꯜꯂꯤꯕ, ꯏꯔꯨꯗꯤ ꯂꯨꯖꯅꯤ ꯈꯪꯗꯦꯅꯦ꯫ ꯀꯣꯂꯦꯖ ꯆꯠꯄꯗꯨ ꯅꯁꯥꯗꯨ ꯐ꯭ꯔꯦꯁ ꯑꯣꯏꯔꯒ ꯆꯠꯄ ꯌꯥꯗ꯭ꯔꯣ?" ꯖꯦꯀꯣꯕꯅ, "ꯉꯥꯡꯈ꯭ꯔꯕꯣꯅꯦ, ꯗ꯭ꯌꯨꯇꯤ ꯇꯥꯈꯤꯕꯗꯣ ꯋꯥꯏ ꯌꯥꯝ ꯁꯪꯉꯤ꯫" ꯁꯨꯅꯤꯇꯥꯅ, "ꯅꯃꯥꯟꯅꯕ ꯔꯣꯖꯔ ꯍꯣꯏ ꯃꯃꯥꯡꯗ ꯏꯀꯥꯏꯗ꯭ꯔꯣ? ꯃꯤꯗꯤ ꯃꯁꯥ ꯇꯅꯥꯟ ꯇꯅꯥꯟ ꯂꯥꯛꯏꯗꯨ ꯌꯦꯡꯉꯨ꯫" ꯖꯦꯀꯣꯕꯅ, "ꯁ꯭ꯌꯥ, ꯍꯣꯏ, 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 ꯃꯥꯅ ꯏꯔꯨ ꯅꯨꯡꯇꯤꯒꯤ ꯂꯨꯖꯕꯩ ꯅꯥꯟꯖꯕꯅꯤ꯫ ꯗ꯭ꯔꯦꯁꯇꯤ ꯄꯨꯔꯥ ꯒꯣꯁ꯫ ꯑꯩ ꯌꯧ ꯉꯝꯄꯣꯟꯇꯦꯗ꯫" ꯃꯆꯤꯟꯗꯨ ꯂꯦꯞꯇꯒꯩ ꯈꯨꯝꯃꯒ ꯃꯥꯒꯤ ꯀꯥꯗ ꯂꯣꯏꯁꯤꯟꯕ ꯆꯪꯈ꯭ꯔꯦ꯫ ꯔꯣꯖꯔ ꯃꯁꯥ ꯌꯥꯝꯅ ꯅꯥꯟꯖꯩ꯫ ꯗ꯭ꯔꯦꯁꯁꯨ ꯇꯔꯨ ꯇꯔꯨ ꯅꯥꯟꯅ ꯁꯦꯠꯆꯩ꯫ ꯑꯗꯨꯕꯨ ꯐꯦꯁꯟꯗꯤ ꯀꯌꯥ ꯍꯩꯖꯗꯦ꯫ ꯃꯁꯥꯗ ꯐꯦꯁꯟ ꯇꯧꯕꯗ ꯄꯛꯁꯨ ꯄꯛꯇꯦ꯫ ꯖꯦꯀꯣꯕ ꯏꯔꯨꯖꯗꯅ ꯍꯩꯕꯤ ꯇꯩꯕ ꯅꯨꯄꯥꯅꯤ꯫ ꯗ꯭ꯔꯦꯁ ꯅꯩꯕ, ꯄꯣꯁ ꯇꯥꯕ, ꯌꯣ ꯇꯥꯕ ꯌꯥꯝ ꯄꯥꯝꯖꯩ꯫ ꯁꯦꯠꯂꯤꯉꯩꯁꯨ ꯄꯛꯆꯩ꯫ ꯑꯍꯣꯡꯕ ꯐꯤꯔꯣꯜ ꯁꯦꯠ ꯆꯥꯗꯦ꯫ ꯍꯦꯛ ꯌꯦꯡꯕꯗ ꯃꯁꯥ ꯅꯥꯟꯕ ꯑꯗꯨꯝ ꯃꯥꯜꯂꯤ꯫ ꯔꯣꯖꯔꯅ ꯍꯦꯛ ꯌꯦꯡꯕꯗ ꯃꯁꯥ ꯅꯥꯜꯂꯕꯁꯨ ꯁ꯭ꯇꯥꯏꯜ ꯀꯌꯥ ꯍꯩꯇꯕꯅꯤꯅ ꯃꯤꯅ ꯄꯥꯝꯅꯕ ꯖꯦꯀꯣꯕꯅ ꯍꯦꯜꯂꯝꯃꯤ꯫ ꯍꯥꯏꯔꯤꯃꯛꯇꯗ ꯏꯔꯨꯖꯗꯅ ꯃꯁꯝꯗꯨꯇꯪ ꯃꯀꯣꯛ ꯇꯨꯝꯊꯣꯛꯂꯒ ꯃꯤꯔꯔ ꯃꯃꯥꯡꯗꯨꯗ ꯌꯣ ꯁꯦꯝꯕ ꯍꯧꯈ꯭ꯔꯦ꯫ ꯖꯒꯠꯀꯤ ꯑꯇꯥꯡ ꯑꯇꯥꯡꯕ ꯕꯣꯗꯤ ꯁ꯭ꯄ꯭ꯔꯦ, ꯄꯔꯐ꯭ꯌꯨꯝ ꯃꯀꯣꯛꯇꯒꯤ ꯃꯈꯣꯡ ꯐꯥꯎ ꯀꯥꯞꯁꯤꯟꯈ꯭ꯔꯦ꯫ ꯇꯣꯟꯅ, "ꯊꯤꯅꯝ ꯅꯝꯕ ꯍꯥꯗꯣꯔꯦ, ꯄꯔꯐ꯭ꯌꯨꯝ ꯃꯅꯝꯅ꯫ ꯁ꯭ꯄ꯭ꯔꯦ ꯀꯥꯞꯇꯣꯏ ꯁꯔꯨꯛ ꯅꯨꯡꯇꯤꯒꯤ ꯏꯔꯨꯖꯧꯋꯣ꯫" ꯖꯦꯀꯣꯕꯅ, "ꯅꯨꯄꯥ ꯑꯩꯈꯣꯏꯗꯤ ꯃꯅꯝ ꯃꯍꯥ ꯀꯌꯥ ꯆꯦꯟꯗꯤꯌꯦ꯫ ꯅꯨꯄꯤ ꯅꯝꯊꯤꯕꯤꯁꯥ, ꯅꯣꯏ ꯅꯣꯏꯗ ꯁꯦꯡꯅ ꯀꯥꯆꯤꯟ ꯀꯣꯌꯥ ꯌꯧꯅ ꯂꯨꯊꯣꯛ꯫" ꯇꯣꯟꯅ, "ꯑꯩꯈꯣꯏꯗꯤ ꯅꯨꯡꯇꯤꯒꯤ ꯂꯨꯖꯩꯌꯦ, ꯅꯪꯒꯨꯝꯕ ꯀꯣꯔꯣ ꯀꯥꯕ ꯃꯤ ꯅꯠꯇꯤꯌꯦ꯫" ꯖꯦꯀꯣꯕꯅ, "ꯏꯔꯨꯖꯔꯐꯥꯎ ꯅꯣꯏ ꯅꯨꯄꯤꯒꯤ ꯃꯅꯝꯁꯦ ꯌꯥꯝ ꯍꯩꯅꯗꯦ꯫" ꯇꯣꯟꯅ, "ꯍꯦ, ꯆꯤꯟꯊꯤꯕ, ꯅꯇꯨꯒꯤ ꯃꯅꯝꯗꯤ ꯍꯩꯅꯅꯤꯅꯦ꯫" ꯖꯦꯀꯣꯕꯅ, "ꯏꯇꯨꯅ ꯏꯇꯨꯅꯤ ꯀꯩꯅꯣ꯫" ꯀꯥ ꯊꯪꯅꯕꯗꯒꯤ ꯂꯥꯎꯅꯔꯤꯕꯗꯨ ꯃꯆꯦꯁꯨ ꯃꯌꯥꯝꯕꯁꯨ ꯇꯥꯔꯤꯕꯅꯤ꯫ ꯍꯣꯏ ꯃꯥꯏ ꯍꯥꯏꯔꯝꯗꯦ꯫ ꯑꯁꯨꯃꯥꯏꯅ ꯑꯗꯨꯝ ꯂꯥꯎꯅ ꯂꯩꯔꯕꯅꯤ꯫ ꯃꯥꯒꯤ ꯃꯥꯒꯤ ꯆꯠꯇꯧꯕ ꯃꯥꯏꯀꯩꯗ ꯆꯠꯅꯈ꯭ꯔꯦ꯫ ꯖꯦꯀꯣꯕꯀꯤ ꯍꯧꯔꯕ ꯕꯨꯂꯦꯠꯇꯨ ꯊꯧꯗꯣꯛꯈ꯭ꯔꯦ꯫ ꯔꯣꯖꯔ ꯃꯥꯒꯤ ꯀꯥꯔꯗꯨ ꯊꯧꯔꯒ ꯀꯣꯂꯦꯖ ꯂꯥꯛꯏ꯫ ꯃꯌꯥꯝꯅ ꯉꯥꯏꯅꯔꯤꯕꯗꯨ ꯖꯦꯀꯣꯕ ꯔꯣꯖꯔ ꯂꯥꯛꯄꯅꯤ꯫ ꯍꯦꯛ ꯌꯦꯡꯕꯗ ꯀꯥꯛꯄ ꯁꯛꯇꯥꯅꯤ ꯖꯦꯀꯣꯕꯀꯤ ꯃꯁꯛꯇꯨ꯫ ꯀꯥꯛꯁꯨ ꯀꯥꯛꯂꯤꯕꯅꯤ, ꯑꯗꯨꯕꯨ ꯅꯨꯄꯤ ꯑꯅꯝꯕ ꯃꯉꯣꯟꯗ ꯉꯥꯎꯅꯩ꯫ ꯌꯦꯡꯕꯗ ꯆꯤꯡ ꯂꯦꯝꯕ ꯔꯣꯖꯔꯅꯤ꯫ ꯂꯦꯝꯁꯨ ꯂꯦꯝꯖꯩ, ꯋꯥ ꯐꯥꯎ ꯀꯟꯅ ꯉꯥꯡꯖꯗꯦ, ꯃꯤꯉꯣꯟꯗ ꯈꯠꯅꯍꯧꯖꯗꯦ, ꯅꯣꯛꯄ ꯐꯥꯎ ꯃꯈꯣꯜ ꯊꯣꯛꯆꯗꯦ꯫ ꯃꯈꯣꯏ ꯑꯅꯤ ꯍꯦꯛ ꯆꯪꯂꯛꯄꯗ ꯅꯨꯄꯤꯗ ꯅꯠꯇꯦ, ꯅꯨꯄꯥ ꯐꯥꯎ ꯌꯥꯎꯅ ꯌꯦꯡꯅꯔꯛꯏ꯫ ꯖꯦꯀꯣꯕꯅ, "ꯃꯌꯥꯝꯁꯤꯅ ꯌꯦꯡꯕ ꯅꯨꯡꯉꯥꯏꯅꯕ ꯍꯥꯏꯗꯅ ꯌꯣ ꯇꯧꯔꯨꯕꯩ ꯃꯍꯩ ꯐꯪꯉꯤ ꯅꯠꯇ꯭ꯔꯣ?" ꯔꯣꯖꯔꯅ, "ꯑꯁ!" ꯃꯈꯣꯏ ꯑꯅꯤꯒꯤ ꯃꯃꯥꯡ ꯊꯠꯂꯒ ꯅꯨꯄꯤ ꯑꯃ ꯔꯨꯝ ꯅꯝꯕꯔ ꯌꯦꯡꯂꯝꯃꯤ꯫ ꯑꯅꯤꯃꯛ ꯆꯞ ꯂꯦꯞꯄꯤ ꯅꯨꯄꯤꯗꯨꯅ ꯑꯣꯟꯊꯣꯔꯛꯄꯗ꯫ ꯅꯨꯄꯤꯗꯨꯅ, "BSc first ꯁꯦꯃꯤꯁꯇꯔꯒꯤ ꯔꯨꯝ ꯑꯝꯇ ꯇꯥꯛꯄꯤꯒꯦꯔꯥ?" ꯅꯨꯄꯤꯗꯨ ꯃꯈꯣꯏ ꯑꯅꯤ ꯆꯪꯗꯅ ꯃꯨꯟꯅ ꯌꯦꯡꯂꯛꯄꯗꯨꯗ ꯏꯀꯥꯏꯔꯝꯃꯤ꯫ ꯇꯞꯅ ꯑꯃꯨꯛꯁꯨ, "ꯐꯥꯔꯁ ꯁꯦꯃꯤꯁꯇꯔꯒꯤ ꯔꯨꯝ ꯑꯝꯇ ꯇꯥꯛꯄꯤꯌꯨ꯫" ꯔꯣꯖꯔ ꯇꯞꯅ, "ꯉꯁꯤꯅ ꯑꯍꯥꯟꯕ ꯂꯥꯛꯄ꯭ꯔꯥ?" ꯅꯨꯄꯤꯗꯨꯅ, "ꯎꯝ, ꯅꯍꯥꯟꯈꯩ ꯒꯥꯔꯤ ꯑꯦꯛꯁꯤꯗꯦꯟ ꯊꯣꯛꯄꯩ ꯈꯣꯡ ꯇꯦꯛꯂꯨꯔꯦ꯫ ꯏꯃꯥꯟꯅꯕꯤꯈꯩꯁꯨ GPꯗ ꯂꯣꯏ ꯇꯝꯈ꯭ꯔꯦ꯫ ꯁꯤꯗ ꯑꯩꯒꯤ ꯐ꯭ꯔꯦꯟ ꯑꯝꯇ ꯂꯩꯇꯦ꯫" ꯖꯦꯀꯣꯕ ꯃꯈꯨꯠꯇꯨ ꯁꯠ ꯇꯤꯡꯊꯣꯛꯏ꯫ "ꯖꯦꯀꯣꯕ꯫" ꯅꯨꯄꯤꯗꯨ ꯇꯞꯅ, "ꯑꯕꯦꯝ꯫" ꯔꯣꯖꯔꯅ, "ꯑꯩꯅ ꯔꯣꯖꯔ꯫" ꯑꯕꯦꯝꯅ, "ꯑꯣ, ꯑꯣ꯫" ꯖꯦꯀꯣꯕꯅ, "ꯂꯥꯛꯑꯣ, ꯀ꯭ꯂꯥꯁ ꯆꯪꯂꯁꯦ꯫" ꯑꯕꯦꯝꯅ, "ꯅꯣꯏ ꯑꯅꯤꯁꯨ?" ꯖꯦꯀꯣꯕꯅ, "ꯑꯍꯣꯏ꯫" ꯑꯍꯨꯝꯗꯨ ꯀ꯭ꯂꯥꯁ ꯆꯪꯃꯤꯟꯅꯈꯤꯕ ꯎꯍꯧꯕ ꯅꯨꯄꯤ ꯃꯌꯥꯝꯗꯨ ꯁꯥꯎꯅꯤꯡꯕꯅ ꯂꯣꯏꯔꯦ꯫ ꯅꯨꯄꯤ ꯑꯃꯅ, "ꯉꯁꯤꯗ ꯂꯥꯛꯂꯒ ꯑꯩꯒꯤ ꯀ꯭ꯔꯁꯇꯒ ꯑꯦꯇꯦꯛ ꯇꯧꯈ꯭ꯔꯦ꯫ ꯃꯁꯝꯁꯦ ꯌꯥꯝ ꯐꯣꯏꯗꯠꯅꯤꯡꯉꯤ꯫" ꯅꯨꯄꯤ ꯑꯃꯅ ꯑꯃꯨꯛ, "ꯀꯩꯝꯇ ꯐꯦꯁꯟ ꯌꯥꯎꯗꯕꯤꯒꯤ ꯃꯑꯣꯡꯗꯒ ꯑꯩ ꯍꯦꯔꯣꯅ ꯃꯈꯨꯠꯀ ꯁꯣꯛꯈ꯭ꯔꯦ꯫ ꯑꯩꯗ ꯁꯤꯖꯅꯤꯡꯉꯤꯍꯦ꯫" ꯅꯨꯄꯥ ꯈꯔꯁꯨ, "ꯕꯥ, ꯀꯩ ꯈꯨꯐꯖꯅꯣ ꯍꯧꯖꯤꯛꯀꯤ ꯅꯨꯄꯤꯗꯨꯗꯤ?" ꯅꯨꯄꯥ ꯑꯃꯅ ꯑꯃꯨꯛ, "ꯐꯖꯔꯁꯨ ꯌꯦꯡꯂꯨꯔꯅꯨ꯫ ꯇ꯭ꯔꯥꯏꯃꯦꯟ ꯑꯅꯤꯅ ꯅꯥꯀꯟ ꯅꯥꯀꯟꯗ ꯕꯣꯗꯤꯒꯥꯔꯗ ꯁꯥꯔꯒ ꯆꯪꯃꯤꯟꯅꯈ꯭ꯔꯤꯗꯨ ꯎꯍꯧꯔꯕ ꯅꯠꯇ꯭ꯔꯣ?" ꯅꯨꯄꯥ ꯑꯃꯅ ꯑꯃꯨꯛ, "ꯈꯠꯅꯍꯧꯒꯦꯁꯨ ꯖꯦꯀꯣꯕꯀꯤ ꯈꯨꯐꯨꯗꯣ ꯇꯜꯂꯤꯅꯦ꯫" ꯅꯨꯄꯥꯗꯨꯅ, "ꯇꯜꯂꯗꯤ ꯍꯧꯔꯨꯔꯅꯨ꯫" ꯅꯨꯄꯥ ꯑꯃꯗꯨꯅ ꯑꯃꯨꯛ ꯍꯥꯏꯔꯛꯏ, "ꯅꯨꯄꯤ ꯈꯔꯗꯤ ꯍꯥꯔꯠ ꯀꯥꯏꯕ ꯌꯥꯎꯅꯔꯝꯃꯅꯤ, ꯅꯨꯡꯉꯥꯏꯕꯤꯗꯦꯕꯣ꯫" ꯁꯣꯝꯗꯅ ꯑꯕꯦꯝꯗ ꯌꯦꯡꯕꯗ ꯖꯦꯀꯣꯕ ꯃꯌꯥ ꯑꯣꯝꯁꯤꯟꯕ ꯀꯥꯎꯈ꯭ꯔꯦ꯫ ꯔꯣꯖꯔꯁꯨ ꯌꯦꯡꯂꯤꯕꯅꯤ, ꯑꯗꯨꯕꯨ ꯃꯍꯥꯛꯇꯤ ꯂꯣꯟꯅ ꯂꯣꯟꯅ ꯌꯦꯡꯖꯩ꯫ ꯑꯕꯦꯝ ꯇꯞꯅ ꯃꯃꯥꯏꯗꯨ ꯂꯩꯊꯣꯔꯛꯄꯗ ꯅꯨꯄꯥ ꯑꯅꯤꯃꯛꯅ ꯌꯦꯡꯂꯝꯕꯗꯨ ꯎꯕꯗ ꯐꯖꯕꯒꯤ ꯈꯝ ꯊꯦꯡꯂꯕ ꯃꯥꯏꯊꯣꯡꯗꯨꯗ ꯇꯞꯅ ꯑꯃꯨꯛ ꯅꯣꯛꯂꯛꯏ꯫ ꯃꯗꯨ ꯎꯕꯗ ꯑꯅꯤꯗꯨꯁꯨ ꯑꯕꯦꯝꯗ ꯌꯦꯡꯂꯒ ꯅꯣꯛꯆꯩ꯫ ꯖꯦꯀꯣꯕ ꯋꯥꯈꯜꯗ, "ꯁꯜꯂꯒ ꯇꯥꯔꯦꯗ ꯁꯤꯗꯤ꯫ ꯀꯩ ꯈꯨꯐꯖꯅꯣ ꯁꯤꯕꯣ? ꯀꯟꯅꯒ ꯀꯣꯜꯂꯒ ꯆꯨꯞꯈꯥꯏꯅꯤꯡꯉꯤ ꯁꯩꯇ꯫" ꯔꯣꯖꯔ ꯋꯥꯈꯜ, "ꯃꯃꯥꯏ ꯅꯨꯡꯁꯤꯕꯤꯁꯦ ꯈꯨꯠꯁꯤꯅ ꯁꯤꯛꯅꯤꯡꯉꯤ꯫" ꯀ꯭ꯂꯥꯁ ꯍꯧꯈ꯭ꯔꯦ꯫ ꯃꯋꯥꯒ ꯂꯧꯕꯤꯕ ꯅꯠꯇꯦ ꯖꯦꯀꯣꯕꯇꯤ꯫ ꯑꯗꯨꯝ ꯌꯦꯡꯗꯨꯅ ꯂꯩ꯫ ꯔꯣꯖꯔꯗꯤ ꯑꯣꯖꯥꯗꯨꯒꯤ ꯇꯥꯂꯛ ꯌꯦꯡꯂꯒ ꯂꯣꯟꯅ ꯌꯦꯡꯖꯕꯅꯤ꯫ ꯔꯣꯖꯔꯗꯨꯅ, "ꯍꯦ, ꯖꯦꯀꯣꯕ, ꯅꯃꯥꯏꯗꯨ ꯁꯣꯝꯗ ꯉꯥꯏꯍꯥꯛꯇ ꯋꯥꯏꯖꯒꯦ ꯌꯥꯒꯗ꯭ꯔꯣ?" ꯃꯌꯥꯝꯗꯨ ꯍꯧꯒꯩ ꯅꯣꯛꯏ꯫ ꯖꯦꯀꯣꯕ ꯏꯀꯥꯏꯕꯤꯕꯒ ꯅꯠꯇꯦ꯫ ꯖꯦꯀꯣꯕꯅ, "ꯕꯣꯔꯤꯡ ꯌꯥꯝ ꯆꯨꯏꯌꯦ ꯁꯥꯔ꯫" ꯑꯣꯖꯥꯗꯨꯅ, "ꯑꯗꯨꯏꯗꯤ ꯂꯦꯡꯊꯣꯛꯄꯤꯈ꯭ꯔꯣ꯫" ꯖꯦꯀꯣꯕꯅ, "ꯍꯧꯒꯠꯄꯁꯨ ꯌꯥꯝ ꯇꯜꯂꯦ ꯁꯥꯔ꯫" ꯃꯌꯥꯝꯗꯨ ꯑꯃꯨꯛꯁꯨ ꯅꯣꯛꯏ꯫ ꯑꯕꯦꯝꯁꯨ ꯅꯣꯛꯆꯔꯤꯕꯅꯤ꯫ ꯍꯟꯗꯛꯇꯤ ꯑꯣꯖꯥꯗꯨ ꯆꯩꯗꯨ ꯄꯥꯏꯔꯒ ꯖꯦꯀꯣꯕ ꯃꯅꯥꯛꯇ ꯂꯥꯛꯏ꯫ ꯑꯣꯖꯥꯗꯨꯅ, "ꯀꯣꯂꯦꯖꯁꯦ ꯀꯥꯔꯛꯄꯗꯩ ꯌꯣꯅ ꯇꯧꯔꯤꯕ, ꯂꯥꯏꯔꯤꯛꯇꯅ ꯊꯋꯥꯏ ꯌꯥꯎꯗ꯭ꯔꯤꯕ, ꯉꯁꯤꯅ ꯑꯃꯨꯛ ꯅꯨꯄꯤꯒꯤ ꯃꯥꯏꯀꯩ ꯌꯦꯡꯕꯗ ꯅꯉꯛꯇꯨ ꯅꯥꯗ꯭ꯔꯤꯕꯣ?" ꯖꯦꯀꯣꯕꯅ, "ꯁꯥꯔ ꯍꯣꯏ ꯀꯟꯕꯤꯔꯛꯄ꯭ꯔꯣ?" ꯑꯗꯩꯗꯤ ꯑꯣꯖꯥꯗꯨ ꯁꯥꯎꯔꯗꯨꯅ ꯌꯥꯡꯂꯦꯟꯗ ꯂꯤꯆꯩꯗꯨꯅ ꯀꯟꯕ ꯍꯧꯔꯛꯏ꯫ ꯖꯦꯀꯣꯕꯅ, "ꯁꯥꯔ, ꯀꯩꯅꯣ? ꯄꯤꯛꯇꯤ ꯄꯤꯛꯂꯤꯕ ꯑꯉꯥꯡꯁꯨ ꯅꯠꯇꯦ, ꯐꯖꯅ ꯍꯥꯏꯕꯗ ꯌꯥꯗꯕ ꯂꯩꯇꯕꯅꯤ꯫" ꯑꯣꯖꯥꯗꯨꯅ, "ꯅꯪꯕꯨ ꯐꯖꯅ ꯅꯣꯡꯇ ꯍꯥꯏꯕꯗ ꯌꯥꯕ꯭ꯔꯣꯅꯦ? ꯅꯃꯥꯏꯗꯨ ꯏꯀꯥꯏꯕꯁꯨ ꯈꯪꯗꯦ꯫" ꯖꯦꯀꯣꯕ ꯌꯥꯝ ꯀꯛꯅ, "ꯁꯛ ꯊꯤꯕꯁꯨ ꯅꯠꯇꯕꯁꯤꯗ ꯀꯩꯗꯧ ꯏꯀꯥꯏꯕꯤꯗꯣꯏꯕ? ꯁꯥꯔꯗꯧꯅ ꯊꯤꯔꯝꯃꯗꯤ ꯏꯀꯥꯏꯕꯤꯒꯦꯕꯣ?" ꯑꯣꯖꯥꯗꯨꯅ, "Get out! Get out of my class!" ꯖꯦꯀꯣꯕꯅ, "Thank you, sir." ꯐꯨꯛ ꯍꯧꯒꯠꯂꯒ ꯃꯁꯝꯗꯨ ꯅꯥꯜꯂꯒ ꯅꯣꯛꯃꯤ ꯅꯣꯛꯃꯤ ꯑꯕꯦꯝꯗ ꯃꯤꯠꯆꯤ ꯊꯛꯀꯠꯂꯝꯃꯤ꯫ ꯃꯥ ꯊꯣꯛꯈꯤꯕꯗ ꯔꯣꯖꯔ ꯃꯊꯋꯥꯏ ꯅꯨꯡꯉꯥꯏꯖꯗꯦ꯫ ꯑꯗꯨꯕꯨ ꯊꯥꯏꯅꯗꯒꯤ ꯑꯁꯨꯃꯥꯏꯅ ꯇꯧꯗꯨꯅꯇ ꯂꯥꯛꯂꯕꯅꯤ꯫ ꯑꯕꯦꯝ ꯇꯞꯅ ꯔꯣꯖꯔꯗ ꯌꯦꯡꯂꯛꯏ꯫ ꯔꯣꯖꯔ ꯍꯟꯗꯛꯇꯤ ꯂꯨꯛꯊꯔꯒ ꯅꯨꯡꯉꯥꯏꯇꯅ ꯂꯩꯕꯗꯨ ꯎꯕꯗ ꯑꯕꯦꯝꯁꯨ ꯅꯨꯡꯉꯥꯏꯖꯔꯝꯗꯦ꯫ ꯑꯃꯗꯨꯗꯤ ꯀꯦꯝꯄꯁ ꯃꯅꯨꯡꯗꯨꯗ ꯐꯣꯟꯗꯨ ꯄꯨꯊꯣꯛꯂꯒ ꯒꯦꯝ ꯁꯥꯟꯅꯔꯤ꯫ ꯀ꯭ꯂꯥꯁ ꯑꯣꯐ ꯂꯩꯕ ꯀꯥꯟꯗ ꯔꯣꯖꯔ ꯊꯣꯔꯛꯏ꯫ ꯑꯕꯦꯝ ꯇꯞꯅ, "ꯔꯣꯖꯔ꯫" ꯔꯣꯖꯔꯅ, "ꯍꯥ?" ꯑꯕꯦꯝꯅ, ꯅꯣꯏ ꯐ꯭ꯔꯦꯟꯗꯣ ꯌꯥꯝ ꯉꯥꯎꯁꯤꯟꯅꯕ꯭ꯔꯣ?" ꯔꯣꯖꯔ ꯅꯣꯛꯐꯦꯠ ꯇꯧꯅ, "ꯃꯁꯥꯒꯤꯅꯦ, ꯌꯥꯝ ꯆꯝꯕꯅꯦ꯫" ꯑꯕꯦꯝꯅ, "ꯑꯣ, ꯑꯗꯣ ꯑꯩꯗꯤ ꯀꯣꯂꯦꯖꯁꯤꯗ ꯀꯅꯥꯝꯇ ꯈꯪꯅꯗꯦ, ꯐ꯭ꯔꯦꯟ ꯑꯣꯏꯁꯤꯀꯣ?" ꯔꯣꯖꯔꯅ, "ꯍꯣꯏ, ꯌꯥꯏ꯫ ꯂꯥꯛꯑꯣ, ꯖꯦꯀꯣꯕ ꯃꯅꯥꯛꯇ ꯆꯠꯂꯨꯁꯤ꯫" ꯑꯕꯦꯝꯅ, "ꯎꯝ꯫" ꯑꯅꯤꯗꯨ ꯖꯦꯀꯣꯕ ꯃꯅꯥꯛꯇ ꯂꯥꯛꯏ꯫ "ꯚꯥꯏ꯫" ꯖꯦꯀꯣꯕꯅ, "ꯀꯩꯅꯣ?" ꯔꯣꯖꯔꯅ, "ꯀꯦꯟꯇꯤꯟꯗ ꯀꯣꯐꯤ ꯊꯛꯎꯁꯦ꯫" ꯖꯦꯀꯣꯕꯅ, "ꯄꯨꯔꯛꯑꯣ, ꯑꯩ ꯒꯦꯝ ꯁꯥꯟꯅꯔꯤ꯫" ꯔꯣꯖꯔꯅ, "ꯚꯥꯏ, ꯑꯕꯦꯝ ꯌꯥꯎꯏ꯫" ꯖꯦꯀꯣꯕ ꯒꯦꯝ ꯁꯥꯟꯅ ꯁꯥꯟꯅꯅ ꯐꯠ ꯌꯦꯡꯂꯛꯏ꯫ "ꯑꯣꯏ, ꯕꯦꯕꯤ, ꯅꯪ ꯌꯦꯡꯕꯗ ꯑꯩꯗꯤ ꯁꯥꯔꯅ ꯐꯨꯁꯨ ꯐꯨꯕꯤꯔꯦ, ꯇꯥꯟꯁꯨ ꯇꯥꯟꯊꯣꯛꯄꯤꯔꯦ꯫ ꯀꯣꯐꯤ ꯅꯪ ꯀꯣꯡꯉꯨ꯫" ꯔꯣꯖꯔꯅ, "ꯑꯁ, ꯑꯩ ꯀꯣꯡꯒꯦ꯫" ꯖꯦꯀꯣꯕꯅ, "ꯑꯦ ꯑꯦ, ꯀꯩ ꯅꯨꯃꯤꯠꯅꯣ ꯉꯁꯤꯗꯤ?" ꯔꯣꯖꯔꯅ, "ꯑꯦ, ꯑꯩꯕꯨ ꯅꯍꯥꯟꯈꯩ ꯂꯩꯇꯕꯤ ꯇꯥꯏꯞꯇ꯫" ꯇꯁꯦꯡꯕꯗꯤ ꯔꯣꯖꯔ ꯃꯇꯣꯝꯗ ꯄꯣꯛꯄꯒꯤ ꯍꯧꯅꯕꯤ ꯃꯤ ꯄꯤꯖꯅꯤ ꯈꯪꯗꯦ꯫ ꯐꯠꯇꯕꯗꯤ ꯅꯠꯇꯦ, ꯃꯇꯣꯝꯗ ꯁꯨꯝ ꯆꯥꯔꯛꯄꯩꯅꯤ꯫ ꯑꯗꯨꯕꯨ ꯖꯦꯀꯣꯕꯅꯗꯤ ꯔꯣꯖꯔꯒꯤ ꯃꯒꯨꯟ ꯂꯣꯏꯅ ꯈꯪꯏ꯫ ꯍꯧꯖꯤꯛꯇꯤ ꯔꯣꯖꯔꯁꯨ ꯖꯦꯀꯣꯕꯀꯤ ꯃꯇꯧ ꯇꯝꯕ ꯍꯥꯏꯕꯗꯤ ꯃꯤ ꯄꯤꯖꯅꯤꯡꯕ ꯈꯔꯗꯤ ꯈꯪꯏ꯫ ꯖꯦꯀꯣꯕ ꯍꯣꯏꯗꯤ ꯃꯌꯥꯝ ꯆꯥꯃꯤꯟꯅꯔꯒ ꯅꯨꯡꯉꯥꯏꯖꯕ ꯃꯤꯅꯤ꯫ ꯑꯗꯨꯕꯨ ꯍꯥꯏꯖꯕꯩ ꯋꯥꯅꯤ, ꯔꯣꯖꯔ ꯃꯤ ꯄꯤꯖꯅꯤꯡꯉꯦ ꯍꯥꯏꯁꯤ ꯑꯇꯩꯗ ꯅꯠꯇꯦ, ꯖꯦꯀꯣꯕꯇ ꯈꯛꯇꯗꯅꯤ꯫ ꯉꯁꯤꯅ ꯑꯕꯦꯝ ꯎꯕꯩ, ꯅꯨꯡꯁꯤꯔꯨꯕꯩ, ꯄꯥꯝꯖꯔꯨꯕꯩ ꯄꯤꯖꯅꯤꯡꯕꯅꯤ꯫ ꯑꯗꯨꯃꯛꯅ ꯖꯦꯀꯣꯕꯅ ꯂꯛꯅꯕꯤꯕꯅꯤ꯫ ꯃꯈꯣꯏ ꯑꯍꯨꯝ ꯀꯦꯟꯇꯤꯟꯗ ꯀꯣꯐꯤ ꯑꯃꯃꯝ ꯊꯛꯃꯤꯟꯅꯩ꯫ ꯑꯕꯦꯝꯅ, "ꯑꯩꯗꯤ ꯅ꯭ꯌꯨ ꯀꯃꯔꯅꯤꯅ ꯐ꯭ꯔꯦꯟꯁꯨ ꯑꯃꯠꯇ ꯂꯩꯇꯦ꯫ ꯍꯥꯟꯅ ꯍꯥꯏ ꯁ꯭ꯀꯨꯜ, ꯁꯦꯀꯦꯟꯗꯔꯤꯗ ꯇꯝꯃꯤꯟꯅꯔꯛꯄ ꯐ꯭ꯔꯦꯟꯉꯩꯁꯨ ꯑꯇꯣꯞꯄꯗ ꯂꯣꯏ ꯇꯝꯅꯈ꯭ꯔꯦ꯫ ꯑꯗꯣ ꯉꯁꯤꯗꯤ ꯅꯈꯣꯏ ꯑꯅꯤꯃꯛ ꯑꯩꯒꯤ ꯐ꯭ꯔꯦꯟ ꯑꯣꯏꯔꯁꯤꯀꯣ?" ꯖꯦꯀꯣꯕꯅ, "ꯀꯩꯁꯨꯝ ꯌꯥꯝ ꯀꯥꯏ꯫" ꯔꯣꯖꯔꯅ, "ꯍꯣꯏ, ꯌꯥꯏ꯫" ꯑꯕꯦꯝꯅ, "ꯃꯤꯅꯗꯤ ꯅꯨꯄꯤ ꯅꯨꯄꯥ ꯐ꯭ꯔꯦꯟ ꯑꯣꯏꯕ ꯌꯥꯗꯦ ꯍꯥꯏ꯫" ꯖꯦꯀꯣꯕꯅ, "ꯑꯗꯨ ꯆꯨꯝꯃꯤ꯫" ꯔꯣꯖꯔꯅ ꯖꯦꯀꯣꯕꯇ ꯈꯨꯖꯤꯟ ꯁꯤꯛꯏ꯫ "ꯑꯌꯣ!" ꯖꯦꯀꯣꯕꯅ, "ꯐꯥꯒꯤ ꯇꯧꯅꯤꯗ, ꯀꯩꯒꯤ ꯌꯥꯔꯣꯏ? ꯇꯤꯟꯅꯔꯒ ꯂꯣꯏꯔꯦ꯫ ꯑꯗꯣ ꯅꯣꯏ ꯐꯥꯗꯔꯅ ꯌꯥꯔꯛꯀꯗ꯭ꯔꯣ?" ꯑꯕꯦꯝꯅ, "ꯌꯥꯅꯤꯌꯦ꯫" ꯖꯦꯀꯣꯕꯅ, "ꯑꯣ, ꯑꯗꯨꯕꯨ ꯌꯥꯔꯗꯤ ꯐꯩꯅꯦ꯫" ꯃꯈꯣꯏ ꯑꯍꯨꯝ ꯉꯁꯤꯗꯒꯤ ꯐ꯭ꯔꯦꯟ ꯍꯥꯏꯕꯗꯨ ꯑꯣꯏꯈ꯭ꯔꯦ꯫ ꯀꯜꯂꯛꯄ ꯃꯌꯥꯝꯅꯗꯤ ꯂꯣꯏꯔꯦ, ꯈꯣꯏꯗꯧ ꯁꯥꯎꯒꯠꯄꯗ꯫ ꯀꯣꯂꯦꯖ ꯁꯨꯇꯤ ꯑꯣꯏꯔꯗꯨꯅ ꯑꯕꯦꯝꯕꯨ ꯖꯦꯀꯣꯕꯅ, "ꯑꯕꯦꯝ, ꯗ꯭ꯔꯣꯞ ꯇꯧꯔꯝꯃꯒꯦ꯫" ꯑꯕꯦꯝꯅ, "ꯌꯥꯔꯅꯤꯗ, ꯑꯩ ꯑꯣꯇꯣꯗ ꯑꯗꯨꯝ ꯍꯟꯈ꯭ꯔꯒꯦ꯫" ꯖꯦꯀꯣꯕꯅ, "ꯑꯁ, ꯊꯤꯜꯂꯝꯃꯒꯦ ꯀꯩꯅꯣ꯫" ꯑꯕꯦꯝ ꯅꯣꯛꯃꯤ ꯅꯣꯛꯃꯤ, "ꯍꯣꯏ꯫" ꯔꯣꯖꯔꯅ, "ꯑꯗꯣ ꯑꯕꯦꯝ, ꯅꯨꯡꯇꯤꯒꯤ ꯂꯧꯕꯅ ꯑꯩꯅ ꯂꯥꯛꯀꯦ, ꯍꯟꯈꯤꯕꯅ ꯖꯦꯀꯣꯕ ꯊꯤꯜꯍꯜꯂꯣ꯫" ꯑꯕꯦꯝ ꯑꯃꯨꯛꯁꯨ ꯅꯣꯛꯏ꯫ "ꯍꯣꯏ ꯚꯥꯏ꯫" ꯖꯦꯀꯣꯕ ꯔꯣꯖꯔ ꯚꯥꯏ ꯍꯥꯏꯔꯛꯄꯗꯨꯗ, "ꯑꯦ ꯑꯦ, ꯚꯥꯏ ꯍꯥꯏꯅꯣ, ꯃꯤꯡ ꯀꯧꯅꯁꯦ꯫" ꯑꯕꯦꯝꯅ, "ꯍꯣꯏ꯫" ꯖꯦꯀꯣꯕꯀꯤ ꯕꯨꯂꯦꯠ ꯃꯅꯤꯡꯗ ꯑꯕꯦꯝ ꯇꯣꯡꯈꯤꯕꯗꯨ ꯎꯕꯗ, ꯀꯣꯂꯦꯖꯇ ꯇꯝꯂꯤꯕ ꯅꯨꯄꯤ ꯃꯍꯩꯔꯣꯏ ꯂꯣꯏꯅ ꯏ ꯀꯥꯕ, ꯊꯋꯥꯏ ꯅꯨꯡꯉꯥꯏꯇꯕ ꯉꯥꯛꯇ ꯉꯥꯏꯔꯦ꯫ ꯖꯦꯀꯣꯕꯅ ꯑꯕꯦꯝꯕꯨ ꯄꯨꯔꯒ ꯆꯠꯈ꯭ꯔꯦ꯫ ꯔꯣꯖꯔꯁꯨ ꯃꯥꯒꯤ ꯒꯥꯔꯤꯗꯨ ꯊꯧꯔꯒ ꯆꯠꯈ꯭ꯔꯦ꯫ ꯃꯌꯨꯝ ꯈꯪꯕ ꯑꯣꯏꯅ ꯃꯍꯥꯛꯁꯨ ꯖꯦꯀꯣꯕ ꯍꯣꯏ ꯃꯇꯨꯡ ꯏꯟꯅꯩ꯫ ꯀꯣꯂꯦꯖꯁꯤꯗ ꯇꯝꯕ ꯅꯨꯄꯤ ꯑꯅꯝꯕ ꯖꯦꯀꯣꯕ ꯔꯣꯖꯔ ꯂꯣꯏꯅ ꯉꯥꯎꯅꯩ, ꯄꯥꯝꯅꯩ ꯍꯥꯏꯕ ꯌꯥꯏ꯫ ꯃꯌꯥꯝ ꯃꯔꯛꯇꯨꯗ ꯀꯨꯆꯨ ꯃꯨꯇꯛ ꯇꯧꯕꯤ, ꯆꯨꯡ ꯐꯤꯔꯥꯟꯗꯤ ꯆꯥꯕꯤ ꯁ꯭ꯋꯤꯇꯤꯁꯨ ꯑꯃꯅꯤ꯫ ꯁ꯭ꯋꯤꯇꯤꯁꯨ ꯂꯥꯏꯔꯕ ꯃꯆꯥꯅꯤ꯫ ꯑꯗꯨꯕꯨ ꯃꯍꯥꯛꯇꯤ ꯖꯦꯀꯣꯕꯅ ꯇꯝꯕ ꯁ꯭ꯀꯨꯜ, ꯇ꯭ꯌꯨꯁꯟ ꯂꯣꯏꯅ ꯇꯝꯃꯛꯏ꯫ ꯑꯇꯩꯒꯤ ꯅꯠꯇꯦ, ꯃꯍꯥꯛ ꯖꯦꯀꯣꯕꯄꯨ ꯑꯗꯨꯛꯀꯤ ꯃꯇꯤꯛ ꯅꯨꯡꯁꯤꯖꯩ꯫ ꯃꯌꯥꯝꯅ ꯄꯥꯝꯅꯕꯒ ꯃꯍꯥꯛꯅ ꯄꯥꯝꯅꯕꯒ ꯈꯦꯠꯅꯕ ꯂꯩ꯫ ꯃꯍꯥꯛꯀꯤ ꯔꯨꯃꯥꯜꯗꯨꯗ "J ꯂꯚ S" ꯃꯁꯥꯅ ꯊꯥꯖꯩ꯫ ꯔꯨꯃꯥꯜꯗꯨ ꯂꯧꯊꯣꯛꯂꯒ ꯇꯥꯔꯛꯂꯤꯕ ꯃꯄꯤꯗꯨ ꯇꯩꯊꯣꯛꯆꯩ꯫ ꯁꯤꯟꯊꯔꯤꯕ ꯃꯤꯠꯂꯨꯗꯩ ꯄꯤꯔꯥꯡ ꯃꯍꯥꯛ ꯑꯁꯦ ꯅꯪꯕꯨ ꯊꯃꯣꯏꯁꯤꯅ ꯅꯨꯡꯁꯤꯖꯔꯨꯕꯩꯅꯦ꯫ ꯅꯈꯨꯠꯃꯛꯅ ꯇꯩꯊꯣꯛꯄꯤꯗ꯭ꯔꯕꯁꯨ ꯅꯍꯥꯛꯅ ꯇꯩꯊꯣꯛꯄꯤꯔꯤ ꯈꯟꯖꯔꯤꯕꯅꯦ꯫ ꯁ꯭ꯋꯤꯇꯤ ꯔꯨꯃꯥꯟ ꯑꯗꯨꯅ ꯃꯄꯤꯗꯨ ꯇꯩꯊꯣꯛꯂꯒ ꯃꯍꯥꯛꯁꯨ ꯇꯞꯅ ꯃꯌꯨꯝ ꯃꯥꯏꯀꯩꯗ ꯍꯟꯈ꯭ꯔꯦ꯫ ꯖꯦꯀꯣꯕꯅ ꯑꯕꯦꯝ ꯄꯨꯈꯤꯕꯗꯨ ꯍꯥꯏꯐꯝ ꯈꯪꯗꯅ ꯊꯃꯣꯏ ꯑꯗꯨ ꯀꯥꯏꯔꯝꯃꯤ꯫ ꯅꯨꯡꯁꯤꯖꯔꯛꯄ ꯄꯥꯝꯖꯔꯛꯄ ꯌꯥꯝꯅ ꯀꯨꯏꯔꯦ, ꯑꯗꯨꯕꯨ ꯅꯨꯄꯤ ꯑꯣꯏꯅ ꯄꯣꯛꯂꯨꯕꯅ ꯃꯐꯝꯗ ꯅꯣꯡꯃꯇ ꯐꯣꯡꯗꯣꯛꯄ ꯉꯝꯈꯤꯗꯦ꯫ ꯐꯣꯡꯗꯣꯛꯂꯨꯗ꯭ꯔꯕꯁꯨ ꯅꯍꯥꯟꯈꯩꯗꯤ ꯖꯦꯀꯣꯕ ꯅꯨꯄꯤ ꯑꯃꯠꯇ ꯋꯥꯔꯤ ꯐꯥꯎ ꯁꯥꯈꯤꯗꯦ꯫ ꯑꯗꯨꯅ ꯀꯩꯁꯨ ꯈꯜꯂꯨꯗꯕꯅꯤ꯫ ꯉꯁꯤꯗꯤ ꯃꯃꯤꯠꯃꯛꯅ ꯎꯍꯧꯔꯕꯅꯤꯅ ꯁ꯭ꯋꯤꯇꯤ ꯊꯃꯣꯏ ꯃꯆꯦꯠ ꯇꯥꯅ ꯀꯥꯏꯈ꯭ꯔꯦ꯫ ꯌꯥꯝꯅ ꯑꯉꯥꯡ ꯑꯣꯏꯔꯤꯉꯩꯗꯩ ꯖꯦꯀꯣꯕꯄꯨ ꯅꯨꯡꯁꯤꯖꯗꯨꯅ ꯂꯥꯛꯄꯅꯤ꯫ ꯅꯨꯄꯥ ꯑꯃꯅ, "ꯑꯣꯏ, ꯁ꯭ꯋꯤꯇꯤ, ꯗ꯭ꯔꯣꯞ ꯇꯧꯕꯤꯔꯝꯂꯒꯦ꯫" ꯁ꯭ꯋꯤꯇꯤꯅ, "ꯅꯨꯄꯥ ꯅꯍꯥꯒ ꯆꯦꯟꯃꯤꯟꯅꯕ, ꯆꯥꯃꯤꯟꯅꯕ, ꯄꯪꯌꯥꯗ ꯌꯥꯕ, ꯍꯦꯡꯉꯣ ꯍꯦꯡꯉꯣ ꯇꯧꯕ ꯅꯨꯄꯤ ꯅꯠꯇꯦ꯫ ꯌꯥꯒꯗꯕ ꯅꯨꯄꯤꯗ ꯍꯥꯏꯔꯨꯆꯣ꯫" ꯅꯨꯄꯥꯗꯨꯅ, ꯖꯦꯀꯣꯕ ꯔꯣꯖꯔꯅ ꯍꯥꯏꯔꯗꯤ ꯌꯥꯗꯧꯕ ꯅꯠꯇ꯭ꯔꯣ?" ꯁ꯭ꯋꯤꯇꯤ ꯂꯝꯕꯤꯗꯨꯗ ꯑꯁꯥꯎꯕꯗꯨ ꯐꯥꯗꯖꯩ꯫ ꯇꯞꯅ, "ꯍꯣꯏ, ꯃꯈꯣꯏ ꯑꯅꯤꯅ ꯍꯥꯏꯔꯗꯤ ꯁꯤꯌꯨ ꯍꯥꯏꯔꯁꯨ ꯈꯨꯗꯛꯇ ꯁꯤꯈꯤꯅꯤ꯫ ꯑꯗꯨ ꯀꯩꯗꯧꯔꯒꯦ?" ꯅꯨꯄꯥꯗꯨ ꯎꯁꯤꯠꯇꯅ, "ꯕꯤꯒꯤꯅꯤ ꯁꯦꯠꯂꯨ ꯗꯥꯟꯁ ꯇꯧꯁꯤꯁꯨ ꯌꯥꯗꯧꯔꯤ ꯑꯗꯨꯗꯤ?" ꯍꯟꯗꯛꯇꯤ ꯁ꯭ꯋꯤꯇꯤ ꯁꯥꯎꯔꯗꯨꯅ ꯅꯨꯄꯥꯗꯨꯒꯤ ꯃꯅꯥꯛꯇ ꯄ꯭ꯔꯞ ꯄ꯭ꯔꯞ ꯆꯪꯁꯤꯜꯂꯒ ꯈꯨꯕꯥꯛꯅ ꯊꯥꯈꯤ꯫ "ꯑꯗꯨꯝꯕ ꯆꯥꯎꯈꯠꯇꯕ ꯋꯥꯈꯜꯗꯨ ꯈꯟꯕ ꯅꯪꯅ ꯍꯌꯦꯡꯋꯥꯏ ꯀꯔꯤ ꯑꯐꯥꯎꯕ ꯑꯣꯏꯗꯣꯏꯅꯣ? ꯁꯤꯖꯈꯣ ꯅꯇꯣꯝꯗ꯫ ꯑꯗꯨꯒ ꯑꯩꯅ ꯐꯅ ꯅꯨꯡꯁꯤꯔꯁꯨ ꯅꯨꯄꯥꯗꯨꯗ ꯅꯨꯡꯁꯤ ꯄꯥꯝꯃꯤ ꯐꯣꯡꯗꯣꯛꯇꯧꯕ ꯁ꯭ꯋꯤꯇꯤ ꯅꯠꯇꯦ꯫ ꯑꯩꯒꯤ ꯅꯨꯡꯁꯤꯕꯗꯤ ꯆꯤꯟꯐꯥ ꯅꯠꯇꯦ, ꯊꯃꯣꯏꯗꯒꯤ ꯐꯥꯎꯔꯛꯄꯅꯤ꯫ ꯃꯍꯥꯛꯅ ꯀꯅꯥꯒꯨꯝꯕꯤꯒ ꯂꯣꯏꯅꯈ꯭ꯔꯁꯨ ꯃꯤꯊꯤꯡꯒꯥꯏ ꯁꯥꯗꯧꯕ ꯅꯨꯄꯤ ꯅꯠꯇꯦ꯫ ꯃꯥꯒꯤ ꯅꯨꯡꯉꯥꯏꯕꯅ ꯑꯩꯒꯤꯁꯨ ꯅꯨꯡꯉꯥꯏꯕꯅꯤ꯫ ꯃꯥꯅ ꯋꯥꯕ ꯑꯩ ꯌꯦꯡꯕ ꯉꯝꯂꯣꯏ꯫ ꯑꯩꯒꯤ ꯑꯣꯏꯕ ꯐꯪꯗ꯭ꯔꯦ ꯍꯥꯏꯗꯨꯅ ꯃꯥꯕꯨ ꯍꯨꯜꯂꯒ ꯉꯥꯡꯗꯧꯕ ꯅꯨꯄꯤꯁꯨ ꯅꯠꯇꯦ, ꯈꯪꯕꯤꯔꯦꯀꯣ?" ꯁ꯭ꯋꯤꯇꯤ ꯑꯗꯨ ꯍꯥꯏꯔꯝꯂꯒ ꯑꯂꯥꯛꯄ ꯑꯣꯇꯣ ꯑꯃꯗ ꯇꯣꯡꯂꯒ ꯃꯌꯨꯝ ꯍꯟꯈ꯭ꯔꯦ꯫ ꯅꯨꯄꯥꯗꯨ ꯃꯃꯥꯏ ꯅꯥꯜꯂꯒ, "ꯅꯪꯅ ꯃꯥ ꯅꯨꯡꯁꯤꯕꯗꯨ ꯑꯗꯨꯃꯥꯏꯅ ꯑꯩꯅꯁꯨ ꯅꯪ ꯅꯨꯡꯁꯤꯖꯩꯁꯦ ꯅꯪ ꯈꯪꯂꯝꯃꯣꯏ꯫ ꯃꯥꯏ ꯖꯦꯀꯣꯕ ꯔꯣꯖꯔ ꯑꯅꯤꯁꯦ ꯍꯥꯠꯂꯥ ꯐꯥꯎ ꯄꯦꯜꯂꯔꯣꯏ꯫ ꯁꯛ ꯃꯆꯥ ꯑꯅꯤꯗꯣ꯫ ꯅꯨꯄꯤꯉꯩ ꯃꯣꯏ ꯑꯅꯤꯗ ꯂꯣꯏ ꯉꯥꯎ ꯂꯩꯔꯦ꯫ ꯑꯩꯈꯣꯏ ꯅꯨꯄꯤ ꯊꯤ ꯈꯪꯂꯔꯣꯏ꯫"